ꯃꯌꯥꯝ ꯃꯅꯤꯄꯨꯔ ꯇꯣꯞ ꯆꯦꯅꯦꯜꯗꯒꯤ ꯚꯤꯗꯤꯑꯣ ꯑꯝꯇ ꯑꯞꯗꯦꯠ ꯇꯧꯖꯒꯦ. ꯑꯗꯨꯗꯤ ꯃꯌꯥꯝ ꯑꯁꯤꯁꯤꯅ ꯃꯅꯤꯄꯨꯔ ꯄꯕ꯭ꯂꯤꯛ ꯁꯔꯚꯤꯁ ꯀꯃꯤꯁꯟꯒꯤ ꯃꯣꯏꯒꯤ ꯑꯦꯛꯖꯥꯝ ꯇꯧꯈ꯭ꯔꯕ ꯀꯩꯅꯣꯒꯤ ꯁꯦꯛꯁꯟ ꯑꯣꯐꯤꯁꯔꯒꯤꯀꯣ ꯑꯦꯁꯣꯒꯤ ꯑꯦꯛꯖꯥꯝꯒꯤ ꯑꯗꯨꯗꯨꯒꯤ ꯃꯌꯥꯝ ꯑꯟꯁꯔ ꯀꯤ ꯂꯥꯛꯑꯦ ꯍꯧꯖꯤꯛ ꯀꯣ. ꯑꯟꯁꯔ ꯀꯤꯗꯨ ꯀꯃꯥꯏꯅ ꯌꯦꯡꯅꯤ ꯈꯣꯠꯅꯤ ꯍꯥꯏꯕꯒꯤ ꯃꯔꯝꯗ ꯍꯥꯏꯐꯦꯠ ꯍꯥꯏꯒꯦ ꯃꯌꯥꯝ. ꯌꯦꯡꯁꯤꯟꯕꯤꯌꯣ ꯑꯦꯛꯖꯥꯝꯁꯤ ꯇꯧꯈꯤꯕ ꯀꯥꯡꯕꯨ ꯀꯣ. ꯃꯔꯨꯑꯣꯏꯅ ꯃꯌꯥꯝ ꯑꯍꯥꯟꯕꯗ ꯑꯣꯐꯤꯁꯤꯌꯦꯜ ꯋꯦꯕꯁꯥꯏꯠꯇ ꯆꯪꯉꯅꯤ mpscmanipur.gov.in ꯁꯤꯗ ꯆꯪꯉꯅꯤ. ꯁꯤꯗ ꯆꯪꯉ ꯃꯇꯨꯡꯗ ꯃꯌꯥꯝꯅ ꯈ꯭ꯋꯥꯏ ꯇꯧꯗꯣꯏꯁꯦ ꯁꯤꯒꯨꯝꯕ ꯀꯩꯅꯣ ꯍꯥꯏꯗꯤ ꯁꯥꯏꯠꯇ ꯆꯪꯉꯀꯥꯟꯗ ꯁꯥꯏꯠꯇ ꯆꯪꯉꯀꯥꯟꯗ ꯁꯨꯃꯥꯏꯅ ꯆꯞ ꯃꯥꯟꯅ ꯊꯣꯛꯂꯛꯑꯅꯦꯕꯀꯣ. ꯑꯗꯨꯀꯥꯟꯗ ꯃꯥꯒꯤ ꯁꯤꯗ ꯄꯤꯔꯤꯕ ꯑꯣꯞꯁꯟꯁꯤꯡꯁꯤꯗ ꯍꯣꯝ ꯄꯤꯔꯦ, ꯑꯕꯥꯎꯠ ꯑꯁ ꯄꯤꯔꯦ. ꯁꯤ ꯑꯟꯁꯔ ꯀꯤꯁꯦ ꯀꯃꯥꯏꯅ ꯌꯦꯡꯅꯤ ꯍꯥꯏꯕ ꯃꯇꯝꯗ ꯃꯌꯥꯝ ꯔꯤꯀ꯭ꯔꯨꯏꯠꯃꯦꯟ ꯊꯥꯏꯁꯦ ꯁꯤ ꯔꯤꯀ꯭ꯔꯨꯏꯠꯃꯦꯟ ꯊꯥꯏꯁꯤꯗ ꯆꯪꯉꯁꯤꯀꯣ. ꯔꯤꯀ꯭ꯔꯨꯏꯠꯃꯦꯟ ꯊꯥꯏꯁꯤꯗ ꯆꯪꯉꯅꯤ. ꯑꯗꯨꯀꯥꯟꯗ ꯃꯥꯏ ꯑꯣꯞꯁꯟ ꯈꯔ ꯄꯤꯔꯛꯑꯦ. ꯑꯣꯞꯁꯟꯁꯦ ꯑꯦꯄ꯭ꯂꯥꯏ ꯑꯣꯟꯂꯥꯏꯟ ꯍꯥꯏꯕ ꯑꯃꯅꯦ, ꯗꯥꯎꯟꯂꯣꯗ ꯏ-ꯑꯦꯃꯤ ꯀꯥꯔꯗ ꯍꯥꯏꯕ ꯑꯃꯅꯦ, ꯑꯞꯀꯃꯤꯡ ꯑꯦꯛꯖꯥꯃꯤꯅꯦꯁꯟꯅꯦ, ꯑꯦꯛꯇꯤꯚ ꯑꯦꯛꯖꯥꯃꯤꯅꯦꯁꯟꯅꯦ, ꯑꯗꯩ ꯀꯟꯀ꯭ꯂꯨꯗ ꯑꯦꯛꯖꯥꯃꯤꯅꯦꯁꯟꯅꯦ. ꯑꯗꯨꯒ ꯃꯌꯥꯝ ꯑꯩꯈꯣꯏꯒꯤꯁꯦ ꯃꯥꯒꯤ ꯇꯣꯉꯥꯟꯕ ꯍꯥꯏꯗꯤ ꯂꯤꯡꯛꯗꯤ ꯄꯤꯗ꯭ꯔꯦ ꯃꯣꯏꯁꯦꯀꯣ. ꯁꯤ ꯂꯤꯡꯛꯁꯤꯗ ꯄꯨꯂꯞ ꯍꯥꯞꯄꯦꯕ ꯑꯟꯁꯔ ꯀꯤꯒꯤꯁꯦ. ꯑꯇꯣꯞ ꯑꯇꯣꯞꯄ ꯋꯦꯕꯁꯥꯏꯠ ꯑꯣꯐꯤꯁꯤꯌꯦꯜ ꯋꯦꯕꯁꯥꯏꯠ ꯑꯇꯣꯞ ꯑꯇꯣꯞꯄ ꯊꯕꯛꯀꯤꯗꯤ ꯃꯣꯏ ꯑꯟꯁꯔ ꯀꯤꯒꯤꯁꯤ ꯇꯣꯉꯥꯟ ꯇꯣꯉꯥꯟ ꯂꯣꯏ ꯄꯤꯕꯅꯦ. ꯑꯗꯣ ꯁꯤ MPSCꯒꯤꯗꯤ ꯃꯥꯏ ꯇꯣꯉꯥꯟꯅ ꯄꯤꯗ꯭ꯔꯦ, ꯑꯄꯨꯟꯕ ꯑꯣꯏꯅ ꯍꯥꯞꯄꯦ ꯁꯤꯗ. ꯑꯗꯣ ꯃꯌꯥꯝ ꯊꯤꯕꯗ ꯐꯪꯕ ꯋꯥꯕꯅꯦꯕ ꯁꯤꯁꯦ. ꯍꯥꯏꯗꯤ ꯁꯤ ꯑꯦꯛꯖꯥꯝ ꯄ꯭ꯔꯤꯄꯦꯔꯦꯁꯟ ꯇꯧꯕ ꯊꯥꯈꯤꯕ ꯀꯥꯡꯕꯨꯒꯤꯗꯤ ꯌꯥꯝꯅ ꯃꯔꯨ ꯑꯣꯏꯕ ꯄꯣꯠꯅꯦ ꯑꯟꯁꯔ ꯀꯤꯁꯦꯀꯣ. ꯍꯥꯏꯗꯤ ꯏꯁꯥꯅ ꯇꯧꯈꯤꯕꯗꯨ ꯂꯥꯟꯕ꯭ꯔꯥ ꯆꯨꯝꯕ꯭ꯔꯥ ꯍꯥꯏꯕꯗꯨ ꯁꯤꯗ ꯌꯦꯡꯕ ꯌꯥꯔꯦ. ꯗꯥꯏꯔꯦꯛ ꯑꯣꯐꯤꯁꯤꯌꯦꯜ ꯋꯦꯕꯁꯥꯏꯠꯇꯒꯤ ꯊꯥꯗꯣꯔꯛꯄꯅꯦ. ꯑꯗꯨ ꯀꯩꯒꯨꯝꯕ ꯆꯤꯡꯅꯕ ꯂꯩꯔꯒꯗꯤ, ꯂꯥꯟꯕ ꯂꯩꯔꯒꯗꯤ ꯑꯗꯨꯝ ꯃꯣꯏꯒꯤ ꯁꯤꯗꯁꯨ ꯂꯣꯏ ꯄꯤꯔꯛꯀꯅꯤ ꯅꯣꯇꯤꯐꯤꯀꯦꯁꯟꯗꯀꯣ. ꯑꯗꯨꯗ ꯆꯠꯂꯀꯥꯟꯗ ꯑꯣꯐꯤꯁꯇ ꯆꯠꯂꯀꯥꯟꯗ ꯅꯪꯅ ꯆꯤꯡꯅꯔꯤꯕꯗꯨ ꯅꯪꯒꯤ ꯌꯦꯡꯕ ꯌꯥꯏ, ꯍꯥꯏꯕ ꯌꯥꯏ ꯂꯣꯏꯅꯃꯛꯀꯣ. ꯑꯗꯨꯅ ꯍꯧꯖꯤꯛ ꯑꯍꯥꯟꯕꯗ ꯃꯌꯥꯝ ꯁꯤꯒꯤ ꯀꯩꯅꯣꯁꯤ ꯀꯃꯥꯏꯅ ꯌꯦꯡꯅꯤ ꯍꯥꯏꯕ ꯃꯇꯝꯗ ꯑꯦꯛꯇꯤꯚ ꯑꯦꯛꯖꯥꯃꯤꯅꯦꯁꯟ ꯊꯥꯏꯁꯦ. ꯑꯦꯛꯇꯤꯚ ꯑꯦꯛꯖꯥꯃꯤꯅꯦꯁꯟ ꯊꯥꯏꯁꯤꯗ ꯆꯪꯗꯧꯕ. ꯆꯪꯉꯀꯥꯟꯗ ꯑꯦꯛꯇꯤꯚ ꯑꯦꯛꯖꯥꯃꯤꯅꯦꯁꯟꯁꯦ ꯃꯌꯥꯝ ꯍꯥꯟꯅ ꯁꯤꯒꯤ ꯇꯧꯈ꯭ꯔꯦ ꯑꯦꯛꯖꯥꯝꯁꯤꯡꯁꯦ. MPSCꯒꯤ ꯀꯣ, ꯃꯅꯤꯄꯨꯔ ꯁꯤꯚꯤꯜ ꯁꯥꯔꯚꯤꯁ ꯀꯝꯕꯥꯏꯟ ꯀꯣꯝꯄꯤꯇꯤꯇꯤꯚ ꯑꯦꯛꯖꯥꯃꯤꯅꯦꯁꯟ ꯇꯧꯈ꯭ꯔꯦ. ꯑꯗꯩ ꯁꯦꯛꯁꯟ ꯑꯣꯐꯤꯁꯔ ꯏꯟ ꯏꯟꯖꯤꯅꯤꯌꯥꯔꯤꯡ ꯗꯤꯄꯥꯔꯠꯃꯦꯟ ꯑꯦꯛꯖꯥꯃꯤꯅꯦꯁꯟ ꯁꯤ ꯇꯧꯈ꯭ꯔꯦ. ꯑꯩꯅ ꯉꯁꯤ ꯁꯦꯝꯃꯤꯕ ꯚꯤꯗꯤꯑꯣꯁꯤꯅ ꯁꯦꯛꯁꯟ ꯑꯣꯐꯤꯁꯔ ꯏꯟ ꯏꯟꯖꯤꯅꯤꯌꯥꯔꯤꯡ ꯗꯤꯄꯥꯔꯠꯃꯦꯟ ꯑꯦꯛꯖꯥꯃꯤꯅꯦꯁꯟ 2019ꯒꯤꯁꯦ ꯁꯤꯒꯤꯅꯦ. ꯍꯥꯏꯗꯤ ꯉꯁꯤ ꯂꯥꯛꯑꯦꯕ ꯃꯣꯏꯒꯤ ꯑꯟꯁꯔ ꯀꯤꯁꯦꯀꯣ. ꯑꯟꯁꯔ ꯀꯤꯁꯦ ꯀꯃꯥꯏꯅ ꯌꯦꯡꯅꯤ ꯍꯥꯏꯕꯗꯨꯅꯤ ꯃꯌꯥꯝ. ꯑꯩꯁꯤ ꯗꯥꯏꯔꯦꯛ ꯂꯤꯡꯛꯁꯨ ꯚꯤꯗꯤꯑꯣꯁꯤꯒꯤ ꯗꯤꯁꯀ꯭ꯔꯤꯞꯁꯟꯗ ꯑꯗꯨꯝ ꯍꯥꯞꯆꯔꯛꯀꯦ. ꯑꯗꯨꯒ ꯃꯌꯥꯝꯁꯤ ꯐꯪꯉꯕ ꯃꯇꯨꯡꯗ ꯁꯨꯃꯥꯏꯅ ꯊꯣꯛꯂꯛꯑꯅꯤ. ꯊꯣꯛꯂꯛꯑꯕ ꯃꯇꯨꯡꯗ ꯏꯟꯇꯔ ꯊꯥꯏꯁꯦ, ꯏꯟꯇꯔꯁꯤꯗ ꯆꯪꯗꯧꯕ. ꯏꯟꯇꯔꯁꯤ ꯆꯪꯉꯅꯤ. ꯑꯗꯨꯀꯥꯟꯗ ꯃꯥꯏ ꯑꯣꯞꯁꯟ ꯈꯔꯃꯨꯛ ꯄꯤꯔꯛꯑꯦ. ꯑꯦꯛꯖꯥꯝ ꯇꯧꯈꯤꯕ, ꯐꯣꯝ ꯊꯥꯈꯤꯕ ꯅꯨꯃꯤꯠ, ꯀꯔꯝꯕ ꯃꯇꯝꯗ ꯑꯦꯛꯖꯥꯝ ꯇꯧꯈꯤ ꯈꯣꯠꯈꯤ ꯍꯥꯏꯕꯅꯆꯤꯡꯕ ꯅꯣꯇꯤꯐꯤꯀꯦꯁꯟꯗ ꯂꯣꯏꯅ ꯌꯥꯎꯔꯦ ꯁꯤꯗꯀꯣ. ꯑꯗꯨꯒ ꯑꯟꯁꯔ ꯀꯤ ꯊꯥꯔꯒꯁꯨ ꯁꯤꯗ ꯌꯥꯎꯔꯦꯗꯣ. ꯅꯣꯇꯤꯐꯤꯀꯦꯁꯟ ꯑꯣꯐ ꯑꯟꯁꯔ ꯀꯤ ꯐꯣꯔ GE and GS. ꯍꯥꯏꯗꯤ ꯃꯥꯒꯤ ꯁꯦꯛꯁꯟ ꯑꯣꯐꯤꯁꯔ ꯍꯥꯏꯕ ꯋꯥꯅꯦ, ꯃꯥꯒꯤ ꯈꯦꯠꯅꯕ ꯄꯣꯁ ꯃꯌꯥꯝ ꯄꯤꯈ꯭ꯔꯦꯀꯣ. ꯑꯗꯨꯒ ꯁꯤꯚꯤꯜ ꯏꯟꯖꯤꯅꯤꯌꯥꯔꯤꯡ ꯄꯦꯄꯔ 1 ꯄꯦꯄꯔ 2ꯒꯤꯁꯤꯁꯨ ꯂꯣꯏ ꯌꯥꯎꯔꯦ. ꯑꯗꯣ IT ꯏꯟꯖꯤꯅꯤꯌꯥꯔꯤꯡ ꯄꯦꯄꯔ 1 ꯄꯦꯄꯔ 2 ꯂꯣꯏꯅ ꯄꯤꯔꯦ ꯁꯤꯗ. ꯑꯗꯨꯒ ꯃꯔꯨꯑꯣꯏꯅ ꯃꯌꯥꯝ ꯁꯤꯒꯤ ꯑꯟꯁꯔ ꯀꯤꯁꯤ ꯌꯦꯡꯉꯣ. ꯐꯣꯔ ꯑꯦꯛꯖꯥꯝꯄꯜ ꯁꯤꯚꯤꯜ ꯏꯟꯖꯤꯅꯤꯌꯥꯔꯤꯡ ꯄꯦꯄꯔ 1ꯒꯤꯁꯦ ꯈꯟꯒꯦ ꯍꯥꯏ ꯇꯥꯔꯗꯤ ꯃꯥꯏ ꯂꯥꯁꯇ ꯑꯅꯤ ꯌꯥꯎꯔꯤꯁꯦ. ꯑꯍꯥꯟꯕꯁꯤꯅ ꯄꯦꯄꯔ 1ꯅꯦ, ꯑꯅꯤꯁꯨꯕꯁꯤꯅ ꯄꯦꯄꯔ 2ꯒꯤꯅꯦꯕ. ꯄꯦꯄꯔ 1 ꯌꯦꯡꯁꯤꯀꯣ. ꯁꯤꯁꯤꯗ ꯗꯥꯎꯟꯂꯣꯗ ꯇꯧꯔꯅꯤ. ꯑꯩ ꯍꯥꯟꯅ ꯗꯥꯎꯟꯂꯣꯗ ꯇꯧꯔ ꯌꯦꯡꯕ ꯍꯥꯏꯅꯤ. ꯆꯪꯉꯅꯤ. PDF ꯐꯥꯏꯜ ꯑꯃ ꯑꯣꯄꯦꯟ ꯇꯧꯔꯅꯤ. ꯅꯨꯡꯉꯥꯏꯇ꯭ꯔꯦ ꯀꯩꯅꯣ ꯁꯥꯏꯠꯁꯦ. ꯁꯤ ꯑꯣꯄꯟ ꯇꯧꯔꯅꯤ. ꯊꯣꯛꯂꯛꯑꯅꯤ ꯑꯦꯁꯣ ꯑꯟꯁꯔ ꯀꯤ. ꯁꯤ ꯊꯣꯛꯂꯛꯑꯦ. ꯃꯅꯤꯄꯨꯔ ꯄꯕ꯭ꯂꯤꯛ ꯁꯔꯚꯤꯁ ꯀꯃꯤꯁꯟ ꯏꯟꯖꯤꯅꯤꯌꯥꯔꯤꯡ ꯑꯦꯁꯣ ꯔꯤꯀ꯭ꯔꯨꯏꯠꯃꯦꯟ ꯑꯦꯛꯖꯥꯃꯤꯅꯦꯁꯟ ꯑꯟꯁꯔ ꯀꯤ ꯐꯣꯔ ꯁꯤꯚꯤꯜ ꯏꯟꯖꯤꯅꯤꯌꯥꯔꯤꯡ ꯄꯦꯄꯔ 1. ꯄꯦꯄꯔ 2ꯒꯤꯅꯤ ꯉꯁꯥꯏ ꯃꯈꯥꯒꯤꯗꯨꯅꯤꯀꯣ ꯃꯌꯥꯝ. ꯄꯦꯄꯔ 1ꯒꯤꯅꯤ ꯁꯤꯁꯦ. ꯍꯦꯜ ꯑꯣꯟ March date 17ꯗ ꯇꯧꯈꯤꯕ. ꯁꯤ ꯂꯩꯔꯦ. ꯁꯦꯠ A, ꯁꯦꯠ B, ꯁꯦꯠ C, ꯁꯦꯠ D ꯍꯥꯏꯅ ꯄꯤꯔꯦꯀꯣ. ꯀꯣꯏꯁꯟ ꯅꯝꯕꯔ 1ꯒꯤꯗ ꯁꯦꯠ Aꯒꯤ나 C ꯆꯨꯝꯕ, Bꯒꯤꯅ A ꯆꯨꯝꯕ, ꯁꯨꯃꯥꯏꯅ ꯌꯦꯡꯉꯣ. ꯑꯗꯨꯕꯨ ꯀꯔꯤꯒꯨꯝꯕ ꯅꯪꯅ ꯇꯧꯔꯝꯃꯤꯗꯨꯅ ꯆꯨꯝꯃꯦ ꯈꯜꯂꯒ ꯁꯤꯗꯅ ꯑꯟꯁꯔ ꯀꯤꯗꯅ ꯂꯥꯜꯂꯛꯑꯒꯁꯨꯀꯣ, ꯍꯥꯏꯗꯤ ꯁꯣꯏꯕꯁꯨ ꯌꯥꯎꯕꯅꯦꯕ ꯃꯣꯏꯁꯨ. ꯍꯥꯏꯗꯤ ꯑꯗꯨꯝ ꯃꯤꯁꯇꯦꯛꯁꯨ ꯑꯗꯨꯝ ꯂꯩꯗꯅꯀꯣ. ꯃꯣꯏꯁꯨ ꯑꯗꯨꯝ ꯁꯣꯏꯕ ꯌꯥꯎꯕꯅꯦ. ꯁꯣꯏꯔꯒꯗꯤ ꯆꯤꯡꯅꯔꯒꯗꯤ ꯑꯣꯐꯤꯁꯇ ꯆꯠꯂꯀꯥꯟꯗ ꯑꯩꯈꯣꯏꯅ ꯀꯝꯄ꯭ꯂꯦꯟ ꯑꯃ ꯊꯥꯡꯒꯠꯄ ꯌꯥꯏꯀꯣ. ꯀꯝꯄ꯭ꯂꯦꯟ ꯇꯧꯕ ꯌꯥꯏ. ꯍꯥꯏꯗꯤ ꯑꯩꯅ ꯇꯧꯔꯤꯁꯤꯅ ꯆꯨꯝꯕ꯭ꯔꯥ ꯂꯥꯟꯕ꯭ꯔꯥ ꯍꯥꯏꯕꯗꯨ ꯌꯦꯡꯊꯣꯛꯄ ꯌꯥꯏ. ꯀꯩꯁꯨ ꯀꯥꯏꯗꯦꯀꯣ. ꯃꯣꯏꯅ ꯑꯗꯨꯒꯤ ꯌꯦꯡꯊꯣꯛꯄꯒꯤꯁꯨ ꯍꯞꯇꯥ ꯑꯃ ꯄꯤꯌꯦ ꯀꯣ. ꯋꯤꯊꯤꯟ 7 days ꯃꯥꯏ ꯅꯣꯇꯤꯐꯤꯀꯦꯁꯟ ꯊꯣꯛꯄ ꯅꯨꯃꯤꯠꯇꯒꯤ ꯄꯥꯔꯒ ꯅꯨꯃꯤꯠ 7ꯅꯤ ꯍꯥꯏꯕꯅꯤ. ꯑꯗꯣ ꯌꯦꯡꯁꯦ ꯑꯗꯨꯗꯨꯃꯨꯛ ꯆꯪꯉꯀꯥꯟꯗꯀꯣ.
ꯑꯗꯣ ꯆꯪꯉ ꯌꯦꯡꯕꯁꯤꯅ ꯑꯃꯨꯛ ꯁꯤ ꯆꯪꯉꯒꯦ ꯌꯦꯡꯉꯣ ꯃꯌꯥꯝ ꯑꯍꯥꯟꯕꯁꯤꯗ ꯆꯪꯒꯦ ꯑꯦꯛꯖꯥꯝꯄꯜ ꯄꯤꯒꯦꯀꯣ ꯁꯤ ꯊꯣꯛꯂꯛꯑꯦ ꯁꯤ ꯄꯥꯕꯤꯔꯣ ꯃꯌꯥꯝ ꯅꯣꯇꯤꯐꯤꯀꯦꯁꯟ ꯂꯣꯏꯅ ꯄꯥꯕ ꯌꯥꯔꯦ ꯁꯤ ꯗꯥꯏꯔꯦꯛ ꯂꯤꯡ ꯆꯠꯄꯒꯤ ꯏꯁꯥ ꯏꯁꯥꯅ ꯌꯦꯡꯕꯤꯔꯣ ꯍꯥꯏꯗꯤ ꯏꯁꯥ ꯏꯁꯥꯅ ꯍꯦꯟꯅ ꯌꯦꯡꯉꯒꯅ ꯀꯩꯅꯣ ꯇꯧꯋꯦꯅꯀꯣ ꯁꯤꯗ ꯍꯥꯏꯔꯦ ꯃꯔꯨ ꯑꯣꯏꯕꯗꯨ ꯁ꯭ꯇꯤꯛ ꯇꯧꯔꯝꯒꯦ ꯃꯌꯥꯝ ꯇꯨꯁꯦ ꯌꯥꯗꯦꯅꯦ ꯁꯤꯒꯤꯁꯦ number 2 serial number 2 ꯗ ꯍꯥꯏꯁꯦ any claim relating to correctness of the key mentioned in the answer mistake in the question or option or both is to be submitted with proof to substantiate your claim within 7 days from today ngasiday horoga numit 8 ni khatang piyebako claim receive thereafter shall not be entertained haini numit 8 ni khatani si matungna pirasu moina kano tawdeba ꯌꯦꯡꯉꯣ ꯃꯌꯥꯝ ꯏꯁꯥꯅ ꯁꯤꯗꯁꯨ ꯍꯥꯏꯔꯦꯀꯣ ꯍꯥꯏꯗꯤ ꯅꯪꯅ ꯀꯣꯏꯁꯟꯗꯣ ꯂꯥꯜꯂꯦ ꯈꯜꯂꯒ ꯅꯠꯇ꯭ꯔꯒ ꯑꯟꯁꯔꯗꯣ ꯂꯥꯜꯂꯦ ꯈꯜꯂꯒ ꯃꯣꯏ ꯄꯤꯔꯛꯏꯕꯁꯦ ꯑꯗꯨꯃꯥꯏꯅ ꯂꯩꯔꯒꯗꯤ ꯏꯁꯥꯅ ꯆꯠꯂꯀꯥꯟꯗ ꯀ꯭ꯂꯦꯝ ꯇꯧꯕ ꯌꯥꯏ ꯃꯌꯥꯝꯁꯤꯗꯀꯣ ꯀꯩꯁꯨꯝ ꯋꯥꯅꯤꯡꯉꯥꯏ ꯑꯣꯏꯗꯦ ꯑꯗꯨꯒ ꯃꯌꯥꯝ ꯚꯤꯗꯤꯑꯣꯁꯤ ꯍꯥꯏꯗꯤ ꯃꯥꯒꯤ ꯁꯤꯚꯤꯜ ꯏꯟꯖꯤꯅꯤꯌꯥꯔꯤꯡ ꯊꯥꯕ ꯀꯥꯡꯕꯨꯒꯤꯅ ꯁꯤꯚꯤꯜ ꯏꯟꯖꯤꯅꯤꯌꯥꯔꯤꯡ ꯃꯄꯥꯗ ꯂꯩꯕꯁꯤ ꯗꯥꯎꯟꯂꯣꯗ ꯇꯧꯕꯤꯔꯣ ꯑꯥꯏ ꯇꯤꯒꯤ ꯀꯥꯡꯕꯨꯅ ꯑꯥꯏ ꯇꯤꯒꯤ ꯑꯦꯂꯦꯛꯇ꯭ꯔꯤꯀꯦꯜ ꯏꯟꯖꯤꯅꯤꯌꯥꯔꯤꯡ ꯀꯥꯡꯕꯨꯒꯤꯅ ꯑꯦꯂꯦꯛꯇ꯭ꯔꯤꯀꯦꯜ ꯏꯟꯖꯤꯅꯤꯌꯥꯔꯤꯡꯗꯒꯤ ꯁꯦꯂꯦꯛ ꯇꯧꯔꯒ ꯗꯥꯎꯟꯂꯣꯗ ꯇꯧꯕꯤꯔꯣ ꯑꯗꯨꯒ ꯆꯨꯝꯃꯤ ꯂꯥꯜꯂꯦ ꯍꯥꯏꯕꯗꯨ ꯌꯦꯡꯕꯤꯔꯒ ꯆꯤꯡꯅꯔꯒꯗꯤ ꯆꯤꯡꯅꯔꯕ ꯃꯌꯥꯝꯀꯣ ꯗꯥꯏꯔꯦꯛ ꯆꯠꯄꯤꯔꯣ ꯑꯣꯐꯤꯁꯇ ꯃꯣꯏ ꯄꯤꯔꯤꯁꯤꯗ ꯉꯁꯥꯏꯒꯤ ꯅꯣꯇꯤꯐꯤꯀꯦꯁꯟ ꯊꯣꯛꯏꯗꯨꯗ ꯆꯠꯂꯣ ꯀ꯭ꯂꯦꯝ ꯇꯧꯔꯣ ꯑꯗꯨꯀꯥꯟꯗ ꯑꯗꯨꯝ ꯍꯥꯏꯗꯤ ꯆꯨꯝꯃꯤ ꯅꯠꯇ꯭ꯔꯒ ꯂꯥꯜꯂꯤꯗꯣ ꯈꯪꯗꯣꯛꯄ ꯌꯥꯔꯦ ꯀꯣ ꯍꯥꯏꯗꯤ ꯃꯅꯤꯄꯨꯔꯗꯗꯤ ꯈ꯭ꯋꯥꯏ ꯆꯥꯎꯕ ꯀꯃꯤꯁꯟꯅꯦ ꯁꯤ ꯑꯦꯛꯖꯥꯝꯁꯦ ꯑꯗꯨ ꯃꯌꯥꯝ ꯚꯤꯗꯤꯑꯣꯁꯤ ꯁꯥꯡꯗꯣꯛꯈꯤꯗꯣꯔꯦ ꯁꯤꯗ ꯂꯣꯏꯁꯤꯜꯂꯒꯦ ꯗꯥꯏꯔꯦꯛ ꯂꯤꯡꯛꯁꯤ ꯚꯤꯗꯤꯑꯣꯒꯤ ꯗꯤꯁꯀ꯭ꯔꯤꯞꯁꯟꯗ ꯍꯥꯞꯄꯝꯃꯒꯦ ꯑꯗꯨꯒ ꯑꯩꯒꯤ ꯚꯤꯗꯤꯑꯣꯁꯦ ꯑꯅꯧꯕ ꯌꯦꯡꯕꯤꯕ ꯑꯣꯏꯔꯒꯗꯤ ꯁꯕꯁꯀ꯭ꯔꯥꯏꯕ ꯇꯧꯕꯤꯔꯝꯃꯣ ꯑꯗꯨꯒ ꯁꯨꯡꯁꯣꯏ ꯁꯣꯏꯗꯅ ꯚꯤꯗꯤꯑꯣꯁꯦ ꯁꯤꯌꯔ ꯇꯧꯕꯤꯌꯣ ꯀꯣ ꯊꯦꯡꯛ ꯌꯨ ꯁꯣ ꯃꯆ ꯒꯥꯏ ꯕꯥꯏ ꯐꯣꯔ ꯅꯥꯎ ꯕꯥꯏ